ꯌꯥꯝꯅ ꯕꯨꯍꯩꯔꯤ ꯑꯁꯤꯗ ꯚꯤꯗꯤꯑꯣ ꯂꯧꯔꯤꯕ ꯀꯨꯀꯤꯒꯤ ꯀꯦꯃꯦꯔꯥꯃꯦꯟ ꯅꯣꯏꯅ ꯇꯧꯔꯤꯁꯦ ꯍꯣꯇ꯭ꯔꯣꯡ ꯍꯣꯟ ꯎꯔꯦ ꯑꯩꯈꯣꯏꯅ ꯏꯕꯥꯏ ꯅꯣꯏ ꯊꯣꯡ ꯋꯥꯡꯗ ꯂꯦꯞꯄꯤꯔꯣ ꯑꯗꯨꯒ ꯑꯩꯈꯣꯏꯒꯤ ꯀꯨꯀꯤꯒꯤ ꯅꯨꯄꯤꯁꯤꯡꯅ ꯑꯩꯈꯣꯏꯅ ꯊꯣꯡ ꯃꯊꯛꯁꯤꯗ ꯂꯦꯞꯄꯤꯔꯣ ꯑꯗ ꯑꯩ ꯚꯤꯗꯤꯑꯣꯁꯦ ꯂꯧꯖꯔꯒꯦ ꯑꯗꯨꯗꯨꯒ ꯁꯣꯁꯤꯌꯦꯜ ꯃꯦꯗꯤꯌꯥꯗ ꯊꯥꯗꯣꯛꯑꯒ ꯚꯥꯏꯔꯦꯜ ꯆꯠꯍꯜꯂꯁꯤ ꯑꯗꯨꯒ ꯃꯩꯇꯩꯁꯤꯡꯁꯦ AR ꯀꯥꯡꯕꯨꯒ ꯀꯨꯀꯤ ꯀꯥꯡꯕꯨꯒ ꯌꯥꯅꯗꯕꯁꯦ ꯖꯥꯅꯗꯕ ꯃꯥꯅꯕ ꯎꯠꯁꯤ ꯀꯥꯏꯅ ꯈꯜꯂꯒ ꯅꯀꯣꯛ ꯊꯥꯗꯔꯤꯗꯣ ꯑꯩꯈꯣꯏꯅ ꯍꯣꯇ꯭ꯔꯣꯡ ꯍꯣꯟ ꯎꯔꯦ ꯏꯕꯨꯡꯉꯣ ꯍꯥꯏ ꯃꯌꯥꯝ ꯚꯤꯗꯤꯑꯣ ꯑꯃ ꯁꯦꯌꯔ ꯇꯧꯔꯛꯀꯦ ꯃꯌꯥꯝꯁꯨ ꯈꯟꯕꯤꯌꯨꯕꯀꯣ ꯑꯗꯣ ꯃꯌꯥꯝ ꯑꯁꯤꯒꯤ ꯚꯤꯗꯤꯑꯣ ꯄꯣꯁꯁꯤꯗ ꯊꯦꯡꯅꯩꯌꯦꯕꯀꯣ ꯀꯨꯀꯤ ꯅꯨꯄꯤꯁꯤꯡꯅ AR ꯀꯥꯡꯕꯨ ꯆꯪꯕꯗ ꯊꯤꯡꯈ꯭ꯔꯦ ꯃꯌꯥꯝ ꯑꯗꯣ ꯃꯌꯥꯝ ꯑꯁꯤ ꯁꯨꯡꯊꯥ ꯊꯥꯖꯕꯤꯒꯅꯣꯕꯀꯣ ꯑꯗꯣ ꯃꯌꯥꯝ ꯚꯤꯗꯤꯑꯣꯁꯦ ꯍꯥꯟꯅ ꯌꯦꯡꯃꯤꯟꯅꯁꯤ Rang rong. In chung rau nom la. In chung rau đây là in chung rau. ꯌꯥꯝ ꯃꯥꯟꯗ꯭ꯔꯥ ꯊꯣꯡꯒꯁꯤ ꯁꯤꯗꯣꯛꯄ ꯁꯥꯖꯤꯟꯅꯔꯗꯅ ꯎꯔꯦꯀꯣ ꯃꯌꯥꯝ ꯑꯗꯣ ꯌꯥꯝꯅ ꯕꯨꯍꯩꯔꯤ ꯑꯁꯤꯗ ꯚꯤꯗꯤꯑꯣ ꯂꯧꯔꯤꯕ ꯀꯨꯀꯤꯒꯤ ꯀꯦꯃꯦꯔꯥꯃꯦꯟ ꯅꯣꯏꯅ ꯇꯧꯔꯤꯁꯦ ꯍꯣꯇ꯭ꯔꯣꯡ ꯍꯣꯟ ꯎꯔꯦ ꯑꯩꯈꯣꯏꯅ ꯏꯕꯥꯏ ꯅꯣꯏ ꯊꯣꯡ ꯋꯥꯡꯗ ꯂꯦꯞꯄꯤꯔꯣ ꯑꯗꯨꯒ ꯑꯩꯈꯣꯏꯒꯤ ꯀꯨꯀꯤꯒꯤ ꯅꯨꯄꯤꯁꯤꯡꯅ ꯑꯩꯈꯣꯏꯅ ꯊꯣꯡ ꯃꯊꯛꯁꯤꯗ ꯂꯦꯞꯄꯤꯔꯣ ꯑꯗ ꯑꯩ ꯚꯤꯗꯤꯑꯣꯁꯦ ꯂꯧꯖꯔꯒꯦ ꯑꯗꯨꯗꯨꯒ ꯁꯣꯁꯤꯌꯦꯜ ꯃꯦꯗꯤꯌꯥꯗ ꯊꯥꯗꯣꯛꯑꯒ ꯚꯥꯏꯔꯦꯜ ꯆꯠꯍꯜꯂꯁꯤ ꯑꯗꯨꯒ ꯃꯩꯇꯩꯁꯤꯡꯁꯦ AR ꯀꯥꯡꯕꯨꯒ ꯀꯨꯀꯤ ꯀꯥꯡꯕꯨꯒ ꯖꯥꯅꯗꯕ ꯃꯥꯅꯕ ꯎꯠꯁꯤ ꯀꯥꯏꯅ ꯈꯜꯂꯒ ꯅꯀꯣꯛ ꯊꯥꯗꯔꯤꯗꯣ ꯑꯩꯈꯣꯏꯅ ꯍꯣꯇ꯭ꯔꯣꯡ ꯍꯣꯟ ꯎꯔꯦ ꯏꯕꯨꯡꯉꯣ ꯅꯣꯏꯅ ꯇꯧꯔꯤꯗꯨꯗ ꯑꯩꯈꯣꯏ ꯄꯪꯊꯒꯗꯧꯕ ꯂꯩꯇ꯭ꯔꯦ ꯈꯪꯉꯕ꯭ꯔꯥ ꯁꯦ ꯇꯧꯁꯟꯅꯔꯤ ꯉꯥꯛꯇꯅꯤ ꯈꯪꯉꯕ ꯃꯌꯥꯝ ꯁꯨꯡꯊꯥ ꯊꯥꯖꯕꯤꯔꯨꯅꯨ ꯍꯥꯏꯁꯤꯅꯤ ꯍꯧꯖꯤꯛ ꯃꯈꯣꯏꯁꯦ ꯑꯃꯠꯇꯅꯦꯕ ꯍꯧꯖꯤꯛ ꯑꯩꯈꯣꯏ ꯃꯩꯇꯩ ꯄ꯭ꯔꯖꯥ ꯃꯌꯥꯝꯗ ꯎꯠ ꯆꯥꯏꯕꯅꯦꯕ ꯀꯩꯒꯤꯅꯣ ꯍꯥꯏꯗꯤ ꯍꯦꯛ ꯃꯣꯏ ꯌꯥꯅꯔꯒ ꯇꯧꯏꯅꯦ ꯑꯁꯤꯁꯦ ꯇꯧꯁꯤꯟꯅꯕꯅꯦ ꯑꯩꯈꯣꯏ ꯃꯩꯇꯩ ꯃꯌꯥꯝꯗ ꯃꯣꯏꯒꯤ ꯑꯁꯤꯒꯤ ꯚꯤꯗꯤꯑꯣꯁꯤꯅ ꯑꯩꯈꯣꯏ ꯃꯩꯇꯩ ꯃꯌꯥꯝꯕꯨ ꯄꯪꯊꯍꯟꯒꯗꯥꯏ ꯇꯧꯔꯤꯅꯦ ꯑꯗꯣ ꯑꯩꯈꯣꯏꯗꯤ ꯀꯨꯀꯤ ꯑꯗꯨꯃꯥꯏꯅ ꯄꯪꯗꯦ ꯑꯗꯨꯅ ꯑꯩꯈꯣꯏ ꯑꯁꯤꯗ ꯄꯪꯊꯔꯣꯏ ꯑꯗꯨꯅ ꯃꯌꯥꯝ ꯑꯁꯤꯒꯤ ꯚꯤꯗꯤꯑꯣꯁꯤ ꯇꯧꯔꯤꯕ ꯃꯌꯥꯝꯁꯦ ꯇꯧꯁꯤꯟꯅꯕ ꯉꯥꯛꯇꯅꯤ ꯁꯨꯡꯊꯥ ꯊꯥꯖꯕꯤꯔꯨꯒꯅꯨ ꯑꯗꯨꯒ ꯀꯨꯀꯤ ꯀꯥꯡꯕꯨꯒ ꯑꯗꯨꯗꯩꯗꯤ ꯀꯩꯅꯣ ꯀꯥꯡꯕꯨꯒ AR ꯀꯥꯡꯕꯨꯒꯁꯦ ꯃꯈꯣꯏ ꯐꯦꯃꯤꯂꯤꯅꯤ ꯅꯠꯇ꯭ꯔꯥ ꯑꯗꯣ ꯊꯥꯏꯅ ꯏꯄꯥ ꯏꯄꯨꯅ ꯍꯥꯏꯅꯕꯗꯣ ꯏꯃꯨꯡ ꯃꯅꯨꯡ ꯈꯟꯅꯕꯗ ꯃꯇꯩ ꯃꯅꯥꯎ ꯈꯟꯅꯕꯗ ꯁꯨꯡꯌꯥꯎ ꯌꯥꯎꯔꯨꯅꯨ ꯆꯦꯛꯁꯤꯜꯂꯛꯑꯕꯗ ꯃꯈꯣꯏ ꯑꯃꯠꯇ ꯑꯣꯏꯈꯤꯅꯦ ꯍꯥꯏꯕꯗꯣ ꯑꯣꯏꯈꯤꯗꯣꯏꯅꯦꯕ ꯑꯣꯏꯁꯨ ꯑꯣꯏꯔꯤꯅꯦꯕ ꯍꯧꯖꯤꯛ ꯃꯣꯏꯅ ꯈꯨꯟ ꯉꯥꯛꯁꯟꯅꯕ ꯁꯥꯔꯅꯤ AR ꯀꯥꯡꯕꯨꯅ ꯇꯧꯔꯤꯁꯦ ꯃꯩꯇꯩꯒꯤ ꯃꯤꯆꯪ ꯆꯪꯕꯁꯨ ꯍꯦꯛ ꯁꯥꯅꯤ ꯑꯗꯨꯒ ꯃꯅꯨꯡꯗꯅ ꯃꯈꯣꯏ ꯑꯃꯠꯇ ꯍꯦꯛꯇ ꯑꯣꯏꯕ ꯑꯗꯨꯒ ꯃꯩꯇꯩꯒꯤꯗꯤ ꯂꯥꯟꯖꯦꯟꯅꯕ ꯃꯌꯥꯝꯗ ꯃꯈꯣꯏꯅ ꯍꯦꯜꯞ ꯑꯝꯇ ꯇꯧꯗꯦ ꯑꯗꯨꯒ ꯀꯨꯀꯤꯒꯤꯗꯤ ꯍꯨꯔꯥꯟ ꯃꯣꯏꯅ ꯇꯧꯔꯒ ꯑꯗꯩꯗꯤ ꯃꯤꯁꯤꯡꯁꯦ ꯍꯣꯟꯗꯣꯛꯑꯒ ꯂꯝꯕꯤ ꯑꯔꯣꯟꯕ ꯂꯝꯕꯤꯗ ꯈꯔ ꯑꯐꯣꯡꯕ ꯂꯝꯕꯤꯗ ꯈꯔ ꯃꯣꯏꯅ ꯄꯨꯕꯤꯔꯦ ꯑꯗꯨꯒ ꯃꯈꯣꯏꯒꯤ ꯃꯔꯛꯇꯁꯨ ꯀꯨꯀꯤ ꯃꯤꯂꯤꯇꯦꯟꯁꯤꯡꯁꯦ ꯌꯥꯎꯔꯤꯅꯦꯕ ꯃꯈꯣꯏ ꯃꯔꯛꯇ ꯌꯥꯎꯅ ꯌꯥꯎꯁꯟꯅꯗꯕ ꯁꯥꯏꯅ ꯑꯗꯨꯒ ꯃꯩꯇꯩꯁꯤꯡꯁꯦ ꯍꯣꯟꯗꯣꯛꯄ ꯂꯣꯏꯔꯦ ꯍꯥꯏꯕꯗꯣ ꯈꯪꯉꯒ ꯃꯣꯏꯅ ꯊꯝꯃꯝꯃꯅꯤ ꯃꯣꯏ ꯊꯩꯗꯣꯛꯅ ꯂꯥꯛꯑꯅꯤ ꯑꯗꯨꯒ ꯃꯩ ꯊꯥꯔꯅꯤ ꯑꯗꯨ ꯃꯣꯏꯅ ꯃꯁꯤꯁꯤꯗ ꯈꯪꯖꯤꯟꯅꯗꯕ ꯁꯥꯅ ꯂꯩꯅꯤ ꯃꯣꯏ ꯂꯩꯅ ꯀꯩꯗꯧꯕꯒꯤ ꯃꯩ ꯆꯥꯛꯇꯣꯏꯅꯣ ꯁꯤꯅꯤꯗ ꯑꯗꯣ ꯃꯣꯏꯅ ꯊꯑꯣꯏꯅ ꯃꯣꯏ ꯃꯇꯦꯡ ꯆꯥꯎꯅ ꯄꯥꯡꯉꯦꯕ ꯀꯨꯀꯤ ꯀꯥꯡꯕꯨꯗ ꯑꯗꯣ ꯃꯌꯥꯝꯅ ꯁꯤ ꯏꯈꯪ ꯈꯪꯅꯕ ꯋꯥꯐꯝ ꯉꯥꯛꯇꯅꯤ ꯑꯗꯣ ꯃꯌꯥꯝ ꯑꯁꯤꯒꯤ ꯚꯤꯗꯤꯑꯣꯁꯦ ꯁꯨꯡꯊꯥ ꯊꯥꯖꯕꯤꯒꯅꯣ ꯍꯥꯏꯗꯤ ꯃꯈꯣꯏꯅ ꯇꯧꯔꯤꯁꯦ ꯇꯧꯁꯤꯟꯅꯕ ꯉꯥꯛꯇꯅꯤ ꯑꯗꯣ ꯃꯌꯥꯝ ꯍꯧꯖꯤꯛ ꯖꯤꯕꯥꯝꯗ ꯀꯃꯥꯏꯅ ꯇꯧꯒꯦ ꯍꯥꯏ ꯀꯥꯟꯗꯀꯣ AR ꯀꯥꯡꯕꯨꯗ ꯑꯩꯈꯣꯏꯅ ꯀꯔꯤꯅꯣ ꯊꯥꯖꯕ ꯊꯝꯗꯣꯏꯁꯦ ꯍꯧꯖꯤꯛ ꯄ꯭ꯔꯖꯥ ꯃꯌꯥꯝ ꯑꯉꯥꯡ ꯌꯨꯝꯗ ꯂꯩꯕ ꯅꯨꯄꯤ ꯑꯉꯥꯡ ꯃꯌꯥꯝ ꯑꯃ ꯂꯣꯏꯅ ꯔꯤꯂꯤꯐ ꯀꯦꯝꯗ ꯂꯣꯏ ꯂꯩꯅꯔꯦ ꯏꯔꯥꯡ ꯊꯣꯛꯑꯦ ꯍꯥꯏꯅ ꯑꯗꯨꯒ ꯈꯨꯟ ꯊꯥꯗꯣꯛꯄ ꯌꯥꯗꯕꯅꯤꯅ ꯏꯕꯨꯡ ꯏꯄ꯭ꯋꯥꯁꯤꯡꯁꯦ ꯈꯨꯟ ꯉꯥꯛꯇꯅ ꯂꯩꯖꯔꯤꯅꯤ ꯑꯁꯤꯃꯨꯛ AR ꯀꯥꯡꯕꯨꯁꯤꯡꯅ ꯃꯈꯣꯏꯕꯨ ꯐꯥꯖꯤꯟꯒꯗꯣꯏ ꯍꯣꯠꯅꯩꯌꯦꯕ ꯑꯗꯣ ꯃꯣꯏꯅ ꯑꯁꯨꯃꯥꯏꯅ ꯇꯧꯗꯣꯏꯁꯦ ꯀꯔꯤꯒꯤꯅꯣ ꯁꯤꯅꯤꯗ ꯑꯁꯤꯗ ꯁꯨꯝ ꯇꯥꯛꯆꯕꯅꯦꯕ AR ꯀꯥꯡꯕꯨꯅ ꯀꯨꯀꯤ ꯀꯥꯡꯕꯨꯗ ꯐꯨꯜ ꯁꯞꯄꯣꯔꯠ ꯇꯧꯏ ꯍꯥꯏꯕꯁꯦ ꯑꯗꯨꯒ ꯅꯍꯥꯟꯃꯨꯛꯇꯁꯨ ꯃꯌꯥꯝ ꯎꯕꯤꯔꯝꯃꯅꯤ ꯌꯦꯡꯉꯨ ꯑꯩ ꯚꯤꯗꯤꯑꯣꯁꯨ ꯍꯥꯞꯆꯔꯝꯒꯦꯕ
moina jumai sakna khotna tawre jiribam da adu loitharakpada thengdaba matam ngaira kanda chingna dana ba mawong da hatare air gi gari amana mangda satpa aduga air gi gari amana ningda satpa adu mayai sida moina kaino truck da kuki kangbugi chana thakna mayam puna satami do yengo mayam adugi video da mayam uda basu yarom baya do ai video da hapsarakyaba ite kamu na loi singthana mai tha khare ko kari do boi thar doina sinida moina adugumba mayam khoina uhiba se asigai sida moina kuki ga daidi kaino air kang buga se kaimta mari laina da ba yana da ba sajanari ne ba sigi video sina mayam sungtha thaja biganu me asi se aduga moina tawbagi tawba maitei su aduga kuki su animak ta moina haidi sumaina phajan khojan ba haidi irang thoktana ba adugumba tawbadi ya aduga maitei kang buhakta da moina atamnana tawrise mayam asiga sum khangbiro kanana kanagi mino kanana kanagi mi natte habada mayam su dum khangnara bani ado imphalom da irang thokpa matam dadi yara kambu amata khoi maitei ima maira pai bising changhande ko adumaina tawna jiribam gi ima maira pai bising na su ko karen su chakhare tawse jiribam gi ima maira pai bising na su man ka jiri da air lay base sungchang changhan bi gano ba mokoi se thaidok bi go mokoi lan da khoi bu protect to bi bala ina te moi kuki sing da khoi maitei sing loisan ba da moi mateng pang ba la ini ba mayam adu mayam asi je moi je yar sing se jiri imai ber mayam maira pai bi mayam lei ko adu mokoi na ne yar se lokthok bi ko ba imphal da kano to ba matam de ima maira pai bi sing na yar kang bu chakhan khida ba do adu maina khoi jiri bam da su hoji huji se yar kang bu se tham da ba ne hena phai ba moi thamaga akhoi de hena sok po oi gane ba video se swaida lusin jarake